ꯍꯧꯖꯤꯛꯀꯥꯟꯒꯤ ꯐꯔ ꯐꯔꯕ ꯇꯦꯂꯦꯁꯀꯣꯞꯁꯤꯡ ꯑꯁꯤ ꯃꯁꯤ ꯄꯨꯊꯣꯔꯛꯇ꯭ꯔꯤꯉꯩ ꯃꯃꯥꯡꯗ ꯅꯨꯃꯤꯠꯁꯤ ꯅꯛꯁꯤꯜꯂ ꯌꯦꯡꯉꯗꯤ ꯃꯥꯏ ꯃꯁꯛ ꯃꯑꯣꯡꯁꯤ ꯀꯃꯥꯏꯅ ꯇꯧꯖꯥꯠꯅꯣ? ꯃꯥꯔꯁ, ꯚꯤꯅꯁ, ꯖꯨꯄꯤꯇꯔ ꯒ꯭ꯔꯍꯁꯤꯡꯁꯤꯒꯤ ꯃꯁꯛ ꯃꯑꯣꯡꯁꯤ ꯃꯁꯤ ꯀꯃꯥꯏꯅ ꯇꯧꯖꯥꯠꯅꯣ ꯍꯥꯏꯅ ꯑꯩꯈꯣꯏ ꯃꯤꯑꯣꯏꯕꯅ ꯌꯥꯝ ꯂꯥꯡꯇꯛꯅꯅ ꯈꯟꯅꯔꯝꯃꯤ꯫ ꯉꯁꯤꯗꯤ ꯌꯥꯝ ꯑꯦꯗꯚꯥꯟꯁ ꯑꯣꯏꯔ ꯑꯣꯏꯔꯕ ꯈꯨꯠꯂꯥꯏ ꯀꯌꯥ ꯑꯃ ꯄꯨꯊꯣꯔꯛꯄꯗꯒꯤ ꯑꯩꯈꯣꯏꯒꯤ ꯁꯧꯔꯖꯒꯠ ꯑꯁꯤꯗ ꯂꯩꯔꯤꯕ ꯊꯥ, ꯊꯋꯥꯟ, ꯒ꯭ꯔꯍꯁꯤꯡꯒꯤ ꯃꯁꯛ ꯑꯩꯈꯣꯏꯅ ꯐꯣꯇꯣꯁꯤꯡꯗ ꯌꯥꯝ ꯃꯌꯦꯛ ꯁꯦꯡꯅ ꯎꯕ ꯐꯪꯂꯦ꯫ ꯑꯗꯨꯅ ꯉꯁꯤꯒꯤ ꯚꯤꯗꯤꯑꯣꯁꯤꯗ ꯑꯩ ꯊꯤꯖꯤꯜꯂꯣꯏꯁꯤꯡ ꯐꯥꯎ "ꯑꯁ, ꯁꯤꯗꯤ" ꯍꯥꯏꯍꯟꯈꯤꯕꯒꯨꯝꯕ ꯅꯪꯅ ꯑꯃꯨꯛꯇ ꯎꯈꯤꯗ꯭ꯔꯤꯕ ꯑꯩꯈꯣꯏꯒꯤ ꯁꯣꯂꯔ ꯁꯤꯁꯇꯦꯝ ꯑꯁꯤꯒꯤ ꯐꯣꯇꯣꯁꯤꯡ ꯃꯊꯪ ꯃꯊꯪ ꯎꯠꯆꯔꯛꯀꯦ꯫ ꯁꯨꯞꯅꯩ ꯁꯦꯀꯦꯟ 1ꯗ ꯅ꯭ꯌꯨꯀ꯭ꯂꯤꯌꯔ ꯕꯣꯝ ꯇ꯭ꯔꯤꯂꯤꯌꯟ 1ꯒꯤ ꯑꯦꯅꯔꯖꯤꯗ ꯒꯗ꯭ꯔꯪ ꯒꯗ꯭ꯔꯪ ꯆꯥꯛꯊꯦꯛꯇꯨꯅ ꯂꯩꯔꯤꯕ ꯑꯩꯈꯣꯏꯒꯤ ꯅꯨꯃꯤꯠ ꯑꯁꯤꯅ ꯑꯩꯈꯣꯏꯒꯤ ꯁꯣꯂꯔ ꯁꯤꯁꯇꯦꯝ ꯑꯁꯤꯒꯤ ꯈ꯭ꯋꯥꯏꯗꯒꯤ ꯆꯥꯎꯕ ꯕꯣꯗꯤ ꯑꯗꯨꯅꯤ꯫ ꯑꯩꯈꯣꯏꯒꯤ ꯅꯨꯃꯤꯠꯀꯤ ꯌꯥꯝ ꯃꯑꯣꯡ ꯇꯥꯕ ꯐꯣꯇꯣ ꯑꯃ ꯍꯥꯏꯔꯒꯗꯤ ꯑꯥꯒꯁ 31, 2012ꯇ ꯁꯣꯂꯔ ꯗꯥꯏꯅꯥꯃꯤꯛꯁ ꯑꯣꯕꯖꯔꯕꯦꯇꯔꯤꯅ ꯀꯥꯞꯈꯤꯕ ꯁꯤꯒꯤ ꯐꯣꯇꯣ ꯑꯁꯤꯅꯤ꯫ ꯅꯨꯃꯤꯠꯀ ꯈ꯭ꯋꯥꯏ ꯅꯛꯅꯅ ꯂꯩꯔꯤꯕ ꯒ꯭ꯔꯍ ꯑꯁꯤꯅ ꯁꯤꯒꯤ ꯃꯥꯔꯀ꯭ꯌꯨꯔꯤ ꯑꯁꯤꯅꯤ꯫ ꯃꯁꯤ ꯁ꯭ꯄꯦꯁ ꯀ꯭ꯔꯥꯐ ꯀꯌꯥꯅ ꯃꯇꯝ ꯁꯥꯡꯅ ꯅꯩꯅꯔꯒ ꯂꯥꯛꯑꯕ ꯒ꯭ꯔꯍꯅꯤ꯫ ꯁꯤꯒꯤ ꯅꯥꯁꯥꯒꯤ ꯁ꯭ꯄꯦꯁ ꯀ꯭ꯔꯥꯐ ꯃꯦꯁꯦꯟꯖꯔ ꯑꯁꯤꯅ ꯒ꯭ꯔꯍꯁꯤꯒꯤ ꯑꯀꯣꯏꯕꯗ ꯀꯣꯏꯅ ꯄꯥꯏꯈꯤꯕ ꯑꯍꯥꯟꯕ ꯁ꯭ꯄꯦꯁ ꯀ꯭ꯔꯥꯐ ꯑꯗꯨꯅꯤ꯫ ꯃꯦꯁꯦꯟꯖꯔꯅ ꯊꯥꯔꯛꯈꯤꯕ ꯃꯥꯔꯀ꯭ꯌꯨꯔꯤꯒꯤ ꯐꯣꯇꯣꯁꯤꯡ ꯑꯁꯤ ꯑꯃꯨꯛꯇ ꯌꯦꯡꯕꯤꯌꯨ꯫ ꯂꯩꯃꯥꯏꯁꯤ ꯀꯨꯊ ꯀꯨꯊꯗꯨꯅ ꯁꯨꯟꯗ꯭ꯔꯪꯒꯤ ꯅꯨꯡꯖꯥꯎꯁꯤꯡ ꯇꯥꯁꯤꯜꯂꯛꯈꯤꯕꯒꯤ ꯀꯣꯝꯀꯨꯠꯁꯤꯡ ꯌꯥꯎꯅ ꯑꯆꯧ ꯃꯆꯥ ꯀꯣꯝꯁꯤꯡꯗꯅ ꯁꯧ ꯁꯥꯅ ꯎꯔꯤ꯫ ꯁꯤꯒꯤ ꯃꯥꯒꯤ ꯂꯩꯃꯥꯏꯒꯤ ꯅꯥꯞ ꯁꯥꯞ ꯅꯤꯡꯊꯤꯅ ꯌꯥꯎꯔꯕ ꯅꯨꯃꯤꯠꯂꯩ ꯄꯦꯀꯦꯠꯇ ꯌꯥꯎꯔꯛꯄ ꯃꯥꯔꯕꯜ ꯃꯥꯟꯕ ꯐꯣꯇꯣ ꯑꯁꯤꯅ ꯑꯦꯄ꯭ꯔꯤꯜ 29, 2015ꯗ ꯀꯥꯞꯈꯤꯕꯅꯤ꯫ ꯃꯦꯁꯦꯟꯖꯔꯅ 2015ꯗ ꯃꯥꯒꯤ ꯃꯤꯁꯟ ꯂꯣꯏꯔꯗꯨꯅ ꯃꯥꯔꯀ꯭ꯌꯨꯔꯤꯒꯤ ꯂꯩꯃꯥꯏꯗ ꯄꯥꯏꯁꯤꯟꯒꯤ ꯌꯥꯎꯅ ꯊꯣꯏꯅ ꯄꯥꯏꯁꯤꯜꯂꯒ ꯀꯥꯏꯖꯈꯤꯗ꯭ꯔꯤꯉꯩ ꯃꯃꯥꯡꯗ ꯒ꯭ꯔꯍ ꯑꯁꯤꯒꯤ ꯐꯣꯇꯣ ꯂꯥꯈ 2 ꯍꯦꯟꯅ ꯀꯥꯞꯄꯝꯈꯤ꯫ ꯏꯟꯗꯤꯌꯥꯒꯤ premier sports and gaming platform ꯃꯣꯁꯄ꯭ꯂꯦꯒꯤ ꯃꯔꯝꯗ ꯈꯪꯃꯤꯟꯅꯁꯤ꯫ ꯍꯟꯗꯛꯀꯤ IPL ꯑꯁꯤꯗ ꯂꯥꯏꯕꯛꯄꯨ ꯂꯩꯔꯒꯗꯤ ꯔꯨꯄꯤꯁ 5 ꯀ꯭ꯔꯣꯔ ꯐꯥꯎ ꯊꯣꯏꯕ ꯌꯥꯕꯒꯤ ꯈꯨꯗꯣꯡꯆꯥꯕ ꯑꯃ ꯃꯣꯁꯄ꯭ꯂꯦꯅ ꯄꯨꯗꯨꯅ ꯂꯥꯛꯂꯤ꯫ ꯁ꯭ꯄꯣꯔꯠꯁꯇ 100% ꯗꯤꯄꯣꯖꯤꯠ ꯕꯣꯅꯁ ꯄꯤꯕꯅ ꯑꯗꯣꯝꯒꯤ ꯗꯤꯄꯣꯖꯤꯠ ꯈꯨꯗꯛꯇ ꯗꯕꯜ ꯑꯣꯏꯍꯜꯂꯤ꯫ ꯃꯣꯁꯄ꯭ꯂꯦꯒꯤ ꯑꯦꯞ ꯗꯥꯎꯟꯂꯣꯗ ꯇꯧꯕ ꯑꯃꯗꯤ ꯐꯦꯁꯕꯨꯛꯇ ꯐꯤꯗꯕꯦꯛ ꯁꯦꯌꯔ ꯇꯧꯕꯒꯤꯁꯨ ꯔꯨꯄꯤꯁ 200 200 ꯐꯪꯍꯜꯂꯤ꯫ ꯐ꯭ꯔꯦꯟꯗꯁꯤꯡꯗ ꯔꯤꯐꯔ ꯇꯧꯕꯒꯤꯁꯨ ꯔꯨꯄꯤꯁ 1200 ꯐꯥꯎ ꯂꯦꯝꯅ ꯑꯗꯨꯝ ꯐꯪꯍꯜꯂꯤ꯫ ꯄ꯭ꯔꯣꯃꯣ ꯀꯣꯗ LUCKY150 ꯁꯤꯖꯤꯟꯅꯕ ꯃꯇꯝꯗ ꯑꯦꯛꯁꯇ꯭ꯔꯥ 150 ꯑꯃꯒꯁꯨ ꯐꯪꯒꯅꯤ꯫ ꯁ꯭ꯋꯥꯏꯁꯤꯗ ꯑꯗꯨꯝ ꯑꯗꯣꯝꯒꯤ ꯁꯥꯟꯅꯍꯧꯅꯕ ꯔꯨꯄꯤꯁ 300ꯇꯤ ꯂꯩꯔꯕꯅꯤ꯫ ꯃꯣꯁꯄ꯭ꯂꯦꯗꯒꯤ ꯑꯗꯣꯝꯒꯤ ꯃꯣꯕꯥꯏꯜꯗ ꯍꯟꯗꯛꯀꯤ IPL ꯃꯦꯠꯆꯁꯤꯡ HD ꯀ꯭ꯋꯥꯂꯤꯇꯤꯗ ꯐ꯭ꯔꯤꯗ ꯂꯦꯝꯅ ꯌꯦꯡꯕꯁꯨ ꯌꯥꯍꯜꯂꯤ꯫ ꯃꯁꯤꯗ ꯃꯌꯥꯝꯅ ꯌꯥꯝ ꯄꯥꯝꯅꯔꯤꯕ ꯊꯣꯏꯕ ꯂꯥꯏꯕ ꯑꯦꯚꯤꯌꯦꯇꯔ ꯒꯦꯝꯁꯨ ꯌꯥꯎꯔꯤ꯫ ꯑꯄꯥꯝꯕꯁꯤꯡ ꯄꯤꯟ ꯀꯃꯦꯟꯇꯒꯤ ꯔꯦꯖꯤꯁꯇꯔ ꯇꯧꯕꯤꯕ ꯌꯥꯒꯅꯤ꯫ ꯃꯣꯁꯄ꯭ꯂꯦꯒ ꯂꯣꯏꯅꯅ ꯍꯟꯗꯛꯀꯤ IPL ꯑꯁꯤ ꯁꯔꯨꯛ ꯌꯥꯕꯤꯌꯨ꯫ Let the games begin. ꯅꯨꯃꯤꯠꯀ ꯈ꯭ꯋꯥꯏ ꯅꯛꯅꯕꯁꯤꯗ ꯈ꯭ꯋꯥꯏꯗꯒꯤ ꯁꯥꯕ ꯒ꯭ꯔꯍ ꯑꯁꯤ ꯃꯔꯀ꯭ꯌꯨꯔꯤ ꯑꯣꯏꯔꯝꯒꯗꯕ ꯑꯣꯏ ꯈꯟꯕꯤꯕ ꯑꯗꯨꯝ ꯌꯥꯎꯔꯝꯒꯅꯤ꯫ ꯑꯗꯨꯕꯨ ꯅꯠꯇꯦ꯫ ꯁꯣꯂꯔ ꯁꯤꯁꯇꯦꯝ ꯑꯁꯤꯒꯤ ꯈ꯭ꯋꯥꯏꯗꯒꯤ ꯁꯥꯕ ꯒ꯭ꯔꯍꯗꯤ ꯅꯨꯃꯤꯠꯇꯒꯤ ꯑꯅꯤꯁꯨꯕꯗ ꯂꯩꯔꯤꯕ ꯑꯩꯈꯣꯏꯒꯤ ꯄ꯭ꯔꯤꯊꯤꯕꯤꯒꯤꯅ ꯈ꯭ꯋꯥꯏ ꯅꯛꯅꯕ ꯌꯨꯝꯂꯣꯟꯅꯕ ꯑꯣꯏꯔꯤꯕ ꯒ꯭ꯔꯍ ꯚꯤꯅꯁꯅꯤ꯫ ꯚꯤꯅꯁꯄꯨ ꯌꯣꯝꯁꯤꯜꯂꯤꯕ ꯅꯨꯡꯁꯤꯠꯀꯤ ꯀꯨꯌꯣꯝ ꯑꯁꯤ ꯑꯗꯨꯛꯀꯤ ꯃꯇꯤꯛ ꯊꯥꯏ ꯑꯃꯗꯤ ꯃꯁꯤ ꯃꯔꯨꯑꯣꯏꯅ ꯀꯥꯔꯕꯟ ꯗꯥꯏꯑꯣꯛꯁꯥꯏꯗ, ꯁꯜꯐꯔ ꯗꯥꯏꯑꯣꯛꯁꯥꯏꯗ ꯑꯃꯗꯤ ꯅꯥꯏꯇ꯭ꯔꯣꯖꯦꯟ ꯒꯦꯁꯅ ꯁꯦꯝꯕꯅꯤ꯫ ꯁꯤꯒꯤ ꯊꯥ ꯊꯥ ꯂꯥꯎꯕ ꯅꯨꯡꯁꯤꯠꯀꯤ ꯂꯩꯔꯣꯜ ꯑꯁꯤꯅ ꯅꯨꯡꯁꯥꯒꯤ ꯃꯩꯁꯥ ꯐꯥꯖꯤꯜꯂꯒ ꯊꯝꯕ ꯃꯔꯝꯅ ꯑꯗꯨꯛꯀꯤ ꯃꯇꯤꯛ ꯁꯥꯒꯠꯄ ꯍꯥꯏꯕꯗꯨ ꯑꯣꯏꯍꯜꯂꯤ꯫ ꯚꯦꯅꯦꯔꯥ 13 ꯑꯁꯤ ꯚꯤꯅꯁ ꯊꯤꯖꯤꯟ ꯍꯨꯝꯖꯤꯟꯅꯕ ꯁꯣꯚꯤꯌꯦꯠꯅ ꯁꯥꯈꯤ꯫ ꯃꯁꯤꯅ ꯚꯤꯅꯁꯀꯤ ꯂꯩꯃꯥꯏꯗꯒꯤ ꯀꯂꯔ ꯐꯣꯇꯣꯁ ꯊꯥꯔꯛꯈꯤꯕ ꯈ꯭ꯋꯥꯏ ꯑꯍꯥꯟꯕ ꯂꯦꯟꯗꯔ ꯑꯗꯨ ꯑꯣꯏꯔꯤ꯫ ꯚꯤꯅꯁꯁꯤ ꯑꯗꯨꯛꯀꯤ ꯃꯇꯤꯛ ꯁꯥꯕ ꯒ꯭ꯔꯍꯅꯤ, ꯃꯗꯨꯗꯤ 470 ꯗꯤꯒ꯭ꯔꯤ ꯁꯦꯜꯁꯤꯌꯁ ꯌꯧꯅ ꯁꯥꯕ ꯌꯥꯎꯔꯛꯏ꯫ ꯚꯦꯅꯦꯔꯥ 13ꯁꯤ ꯚꯤꯅꯁꯀꯤ ꯂꯩꯃꯥꯏꯗ ꯁꯨꯞꯅꯒꯤ ꯄꯨꯡꯈꯥꯏ ꯑꯃꯈꯛ ꯆꯠꯅꯕ ꯗꯤꯖꯥꯏꯟ ꯇꯧꯔꯛꯈꯤꯕꯅꯤ꯫ ꯑꯗꯨꯕꯨ ꯃꯥꯔꯁ 1, 1982ꯗ ꯇꯥꯁꯤꯜꯂꯕ ꯃꯇꯨꯡ ꯄꯨꯡ 2 ꯍꯦꯟꯅ ꯃꯥ ꯐꯣꯇꯣꯁ ꯑꯃꯗꯤ ꯗꯦꯇꯥ ꯀꯌꯥ ꯊꯥꯔꯛꯑꯝꯈꯤ꯫ ꯃꯁꯤꯒꯤ ꯃꯇꯨꯡꯗꯗꯤ 1990ꯗ ꯅꯥꯁꯥꯒꯤ ꯃꯦꯒꯂꯟ ꯁ꯭ꯄꯦꯁ ꯀ꯭ꯔꯥꯐꯁꯦ ꯑꯃꯨꯛ ꯚꯤꯅꯁꯀꯤ ꯂꯩꯃꯥꯏ ꯁꯤꯟ ꯊꯨꯡꯅ ꯃꯦꯞ ꯌꯦꯛꯊꯣꯛꯅꯕ ꯑꯃꯗꯤ ꯐꯣꯇꯣꯁꯤꯡ ꯊꯥꯔꯛꯅꯕ ꯑꯃꯨꯛ ꯊꯥꯒꯠꯈꯤ꯫ ꯃꯦꯒꯂꯟꯅ ꯊꯥꯔꯛꯄ ꯂꯥꯏꯁꯤꯡꯁꯤ ꯑꯝꯇ ꯌꯦꯡꯕꯤꯌꯨ꯫ ꯃꯩꯒꯤ ꯆꯤꯡ ꯂꯩꯕꯩ, ꯇꯦꯛꯇꯣꯅꯤꯛ ꯄ꯭ꯂꯦꯠ ꯂꯦꯡꯕꯒꯤ, ꯂꯩꯃꯥꯏꯗ ꯃꯁꯤꯡ ꯃꯁꯣꯟ ꯅꯥꯏꯕ ꯅꯨꯡꯁꯤꯠ ꯁꯤꯠꯄꯒꯤ ꯑꯃꯗꯤ ꯃꯩꯒꯤ ꯆꯤꯡꯗꯒꯤ ꯆꯦꯟꯊꯔꯛꯄ ꯅꯨꯡ ꯃꯍꯤꯒꯤ ꯁꯥꯡꯂꯕ ꯆꯦꯅꯦꯜꯁꯤꯡ ꯂꯩꯕꯒꯤ ꯃꯃꯤ ꯑꯩꯈꯣꯏꯅ ꯎꯕ ꯐꯪꯉꯤ꯫ ꯃꯥꯠ ꯃꯣꯟꯁ ꯃꯤꯡꯊꯣꯟꯕ ꯀꯤꯂꯣꯃꯤꯇꯔ 5 ꯔꯣꯝ ꯋꯥꯡꯕ ꯃꯩꯒꯤ ꯆꯤꯡ ꯑꯁꯤꯁꯨ ꯑꯩꯈꯣꯏꯅ ꯎꯕ ꯐꯪꯏ꯫ ꯇꯨ꯫ ꯅꯨꯃꯤꯠꯇꯒꯤ ꯑꯍꯨꯝꯁꯨꯕꯗ ꯂꯩꯔꯤꯕ ꯅꯨꯡꯗꯨꯝ ꯑꯁꯤꯅ ꯑꯩꯈꯣꯏꯒꯤ ꯃꯥꯂꯦꯝ ꯑꯁꯤꯅꯤ, ꯑꯔꯊ꯫ ꯊꯋꯥꯏ ꯄꯥꯟꯕ ꯖꯤꯕ ꯍꯤꯡꯕ ꯉꯝꯃꯤ ꯆꯞ ꯆꯥꯅ ꯈꯪꯂꯕꯗꯨꯒꯨꯝꯕ ꯑꯩꯈꯣꯏꯒꯤ ꯁꯣꯂꯔ ꯁꯤꯁꯇꯦꯝ ꯑꯁꯤꯒꯤ ꯑꯃꯠꯇ ꯉꯥꯏꯔꯕ ꯒ꯭ꯔꯍ ꯑꯗꯨꯅꯤ꯫ ꯑꯩꯈꯣꯏꯒꯤ ꯌꯨꯝ ꯒ꯭ꯔꯍ ꯑꯁꯤꯒꯤꯗꯤ ꯑꯩꯈꯣꯏꯅ ꯐꯣꯇꯣꯁꯤ ꯑꯣꯄꯥꯔ ꯑꯣꯄꯥꯔ ꯅꯝꯃꯒ ꯂꯥꯛꯏ꯫ ꯑꯗꯨꯕꯨ ꯈ꯭ꯋꯥꯏ ꯃꯆꯨ ꯃꯃꯦꯟ ꯊꯣꯛꯄ ꯍꯥꯏꯔꯒꯗꯤ ꯃꯣꯗꯔꯟ ꯁꯦꯇꯦꯂꯥꯏꯠꯁꯤꯡꯅ ꯅꯝꯃꯛꯄ ꯐꯣꯇꯣꯁꯤꯡꯁꯤꯅꯤ꯫ ꯇꯨ, ꯁꯤꯒꯨꯝꯕ꯫ ꯁꯤꯒꯤ ꯁꯦꯡ ꯁꯦꯡ ꯂꯥꯎꯔꯕ ꯐꯣꯇꯣ ꯑꯁꯤ ꯅꯥꯁꯥꯒꯤ ꯃꯣꯗꯔꯦꯠ ꯔꯤꯖꯣꯂꯨꯁꯟ ꯏꯃꯦꯖꯤꯡ ꯁ꯭ꯄꯦꯛꯇ꯭ꯔꯣꯔꯦꯗꯤꯑꯣꯃꯤꯇꯔꯅ ꯀꯤꯂꯣꯃꯤꯇꯔ 35,000ꯒꯤ ꯑꯋꯥꯡꯕꯗꯒꯤ ꯀꯥꯞꯊꯔꯛꯈꯤꯕꯅꯤ꯫ ꯂꯥꯏ ꯑꯁꯤꯗ ꯑꯩꯈꯣꯏꯒꯤ ꯊꯥꯖꯁꯨ ꯌꯥꯝ ꯃꯌꯦꯛ ꯁꯦꯡꯅ ꯑꯗꯨꯝ ꯎꯕ ꯐꯪꯉꯤ꯫ ꯃꯊꯪꯗ ꯑꯃꯨꯛ ꯂꯩꯔꯦ ꯅꯨꯃꯤꯠꯇꯒꯤ ꯃꯔꯤꯁꯨꯕꯗ ꯂꯩꯔꯤꯕ ꯑꯉꯥꯡꯕ ꯒ꯭ꯔꯍ, ꯃꯥꯔꯁ꯫ ꯑꯩꯈꯣꯏ ꯃꯤꯑꯣꯏꯕꯅ ꯌꯥꯝ ꯕꯤꯠ ꯂꯩꯖꯕ, ꯌꯥꯝ ꯔꯥꯒ ꯂꯧꯖꯕ ꯒ꯭ꯔꯍ ꯑꯃ ꯑꯣꯏꯔꯒ ꯂꯥꯛꯂꯤ, ꯃꯥꯔꯁ꯫ ꯁꯤꯒꯤ ꯚꯥꯏꯀꯤꯡ ꯑꯣꯔꯕꯤꯇꯔ 1 ꯑꯁꯤꯅ 1979ꯗ ꯃꯥꯔꯁꯀꯤ ꯌꯥꯝ ꯄꯣꯁ ꯇꯥꯕ ꯇꯥꯕ ꯐꯣꯇꯣꯁꯤꯡ ꯅꯝꯃꯛꯈꯤ꯫ ꯌꯦꯡꯕꯤꯌꯨ꯫ ꯁꯤꯒꯤ ꯎꯟꯒꯤ ꯂꯝꯀ ꯑꯃꯨꯛ ꯅꯝꯊꯔꯤꯕ ꯑꯁꯤꯅ ꯚꯥꯏꯀꯤꯡ ꯑꯣꯔꯕꯤꯇꯔ 2ꯅꯅꯤ꯫ 2013ꯗ ꯌꯨꯔꯣꯄꯤꯌꯟ ꯁ꯭ꯄꯦꯁ ꯑꯦꯖꯦꯟꯁꯤꯒꯤ ꯃꯥꯔꯁ ꯑꯦꯛꯁꯄ꯭ꯔꯦꯁꯅꯁꯨ ꯌꯥꯝ ꯃꯌꯦꯛ ꯁꯦꯡꯅ ꯁꯦꯡꯉꯕ ꯐꯣꯇꯣ ꯀꯌꯥ ꯑꯃ ꯅꯝꯃꯒ ꯊꯥꯔꯛꯈꯤ꯫ ꯌꯦꯡꯕꯤꯌꯨ, ꯁꯤꯒꯤ ꯃꯨꯚꯤ ꯃꯇꯦꯛ ꯑꯁꯤ ꯂꯥꯏꯁꯤꯡ ꯑꯗꯨꯗꯒꯤ ꯁꯝꯖꯤꯟꯅꯔꯒ ꯁꯦꯝꯃꯛꯄꯅꯤ꯫ ꯁꯤꯒꯤ ꯃꯇꯨꯡꯗꯒꯤꯗꯤ ꯃꯥꯔꯁꯀꯤ ꯂꯩꯃꯥꯏꯗ ꯔꯣꯚꯔ ꯃꯔꯤ ꯑꯃꯒꯁꯨ ꯇꯥꯍꯟꯈ꯭ꯔꯦ꯫ ꯃꯣꯏꯅꯁꯨ ꯁꯥꯏꯟꯇꯤꯁꯁꯤꯡꯅ ꯌꯥꯝ ꯏꯟꯇꯔꯦꯁꯇꯤꯡ ꯑꯣꯏꯔ ꯑꯣꯏꯔꯕ ꯐꯣꯇꯣ ꯀꯌꯥ ꯂꯦꯞꯇꯅ ꯑꯗꯨꯃꯛ ꯊꯥꯔꯛꯂꯤ꯫ ꯃꯤꯠꯌꯦꯡ ꯇꯥꯕꯤꯌꯨ꯫ ꯑꯗꯨꯗꯤ ꯑꯩꯈꯣꯏ ꯍꯧꯖꯤꯛ ꯁꯣꯂꯔ ꯁꯤꯁꯇꯦꯝ ꯑꯁꯤꯒꯤ ꯈ꯭ꯋꯥꯏꯗꯒꯤ ꯆꯥꯎꯕ ꯒ꯭ꯔꯍ ꯑꯣꯏꯔꯤꯕ ꯖꯨꯄꯤꯇꯔꯗ ꯑꯃꯨꯛ ꯂꯥꯛꯑꯁꯤ꯫ ꯑꯉꯥꯡꯕ ꯑꯆꯧꯕ ꯁ꯭ꯄꯣꯠ ꯑꯃꯒ ꯊꯨꯡꯅꯗꯅ ꯃꯥꯏ ꯃꯁꯛꯁꯦ ꯑꯗꯨꯝ ꯇꯣꯞ ꯇꯣꯞꯄꯅꯦ꯫ ꯁꯤꯗ ꯑꯉꯥꯡꯕ ꯑꯆꯧꯕ ꯁ꯭ꯄꯣꯠ ꯑꯃ ꯂꯩꯔꯤꯕꯁꯤ ꯑꯇꯩ ꯀꯔꯤ ꯅꯠꯇꯦ, ꯆꯍꯤ 350 ꯎꯪꯁꯤꯜꯂꯒ ꯂꯥꯛꯄꯒꯨꯝꯕ ꯅꯣꯡꯂꯩ ꯅꯨꯡꯁꯤꯠꯅꯤ꯫ ꯃꯁꯤ ꯄꯤꯛꯇꯛ ꯎꯔꯝꯕꯗꯤ ꯌꯥꯏ, ꯑꯗꯨꯕꯨ ꯇꯁꯦꯡꯕꯗꯤ ꯑꯩꯈꯣꯏꯒꯤ ꯄ꯭ꯔꯤꯊꯤꯕꯤꯁꯤ ꯎꯝꯁꯤꯟꯕ ꯉꯝꯒꯗꯧ ꯆꯥꯡꯗ ꯆꯥꯎꯔꯤꯕꯅꯤ꯫ ꯖꯨꯂꯥꯏ 10, 2017ꯗ ꯁꯤꯒꯤ ꯖꯨꯅꯣ ꯍꯥꯏꯔꯤꯕ ꯁ꯭ꯄꯦꯁ ꯀ꯭ꯔꯥꯐꯁꯤ ꯑꯉꯥꯡꯕ ꯁ꯭ꯄꯣꯠꯁꯇꯒꯤ ꯀꯤꯂꯣꯃꯤꯇꯔ 90,012 ꯋꯥꯡꯈꯠꯅ ꯄꯥꯏꯁꯤꯟꯈꯤꯗꯨꯅ ꯅꯣꯡꯂꯩ ꯅꯨꯡꯁꯤꯠ ꯃꯄꯤ ꯑꯁꯤꯒꯤ ꯉꯁꯤ ꯐꯥꯎꯗ ꯈ꯭ꯋꯥꯏꯗꯒꯤ ꯅꯛꯁꯤꯟꯕ ꯐꯣꯇꯣ ꯑꯗꯨ ꯀꯥꯞꯄꯛꯈꯤ꯫ ꯖꯨꯅꯣꯅ ꯖꯨꯄꯤꯇꯔꯒꯤ ꯑꯩꯈꯣꯏꯒꯤ ꯄ꯭ꯔꯤꯊꯤꯕꯤꯗꯒꯤ ꯑꯇꯩ ꯈꯨꯠꯂꯥꯏꯁꯤꯡꯅ ꯎꯒꯦ ꯁꯨꯡꯐꯪ ꯐꯪꯗꯕ ꯑꯗꯨꯒꯨꯝꯕ ꯐꯣꯇꯣ ꯀꯌꯥ ꯑꯃꯁꯨ ꯅꯝꯃꯒ ꯊꯥꯔꯛꯈꯤ꯫ ꯌꯦꯡꯕꯤꯌꯨ꯫ ꯖꯨꯄꯤꯇꯔꯒꯤ ꯑꯋꯥꯡ ꯃꯦꯔꯨꯒꯤ ꯃꯌꯥꯏ ꯆꯕꯨꯛꯃꯛꯇꯗ ꯅꯣꯡꯂꯩ ꯅꯤꯄꯥꯟ ꯑꯃꯨꯛꯁꯨ ꯍꯨꯔꯨ ꯍꯨꯔꯨ ꯎꯪꯁꯤꯜꯂꯒ ꯂꯩꯔꯤꯕꯁꯤ ꯃꯁꯤ ꯑꯩꯈꯣꯏꯅ ꯎꯕ ꯐꯪꯉꯤ꯫ ꯖꯨꯟ 27, 2017 ꯅꯨꯃꯤꯠꯁꯤꯗ ꯍꯕꯜ ꯇꯦꯂꯦꯁꯀꯣꯞꯅ ꯖꯨꯄꯤꯇꯔꯒꯤ ꯃꯥꯒꯤ ꯁꯛꯇꯥꯛ ꯈꯨꯗꯝ ꯑꯃ ꯑꯣꯏꯅ ꯈꯪꯅꯔꯕ ꯔꯦꯗ ꯁ꯭ꯄꯣꯠꯁꯤ ꯐꯣꯇꯣ ꯑꯃ ꯀꯥꯞꯄꯒ ꯊꯥꯔꯛꯈꯤ꯫ ꯑꯃꯗꯤ ꯐꯣꯇꯣꯁꯤ ꯀꯨꯞꯅ ꯅꯩꯅꯔꯒ ꯔꯤꯁꯔꯆꯔꯁꯤꯡꯅ ꯑꯁꯨꯝꯅ ꯐꯣꯡꯗꯣꯔꯛꯈꯤ ꯃꯗꯨꯗꯤ ꯖꯨꯄꯤꯇꯔꯒꯤ ꯑꯉꯥꯡꯕ ꯁ꯭ꯄꯣꯠꯁꯤ ꯃꯁꯤ ꯄꯤꯛꯁꯤꯟ ꯁꯨꯡꯖꯤꯟꯕ ꯍꯧꯔꯛꯑꯦ ꯍꯥꯏꯅ꯫ ꯃꯊꯪꯗ ꯑꯃꯨꯛ ꯂꯩꯔꯛꯈꯤꯅꯤ ꯁꯦꯇꯔꯟ, ꯌꯨꯔꯦꯅꯁ, ꯅꯦꯞꯇ꯭ꯌꯨꯟ, ꯃꯊꯪ ꯃꯊꯪ ꯃꯊꯪ꯫ ꯑꯩꯈꯣꯏꯒꯤ ꯁꯣꯂꯔ ꯁꯤꯁꯇꯦꯝ ꯑꯁꯤꯗꯒꯤ ꯍꯦꯟꯗꯣꯔꯛꯇꯨꯅ ꯃꯇꯝ ꯑꯃꯗꯗꯤ ꯑꯇꯣꯞꯄ ꯁ꯭ꯇꯥꯔ ꯁꯤꯁꯇꯦꯝ ꯑꯃꯒꯤ ꯑꯁꯦꯡꯕ ꯂꯥꯏꯁꯤꯡꯁꯨ ꯑꯩꯈꯣꯏꯅ ꯁꯣꯏꯗꯅ ꯎꯔꯛꯈꯤꯅꯤ ꯃꯇꯝ ꯑꯃꯗ꯫ ꯀꯝꯄ꯭ꯌꯨꯇꯔ ꯁꯤꯖꯤꯟꯅꯕ ꯍꯩꯇ꯭ꯔꯒꯗꯤ ꯍꯤꯔꯝ ꯈꯨꯗꯤꯡꯃꯛꯇ ꯁꯣꯠꯊꯅꯤꯡꯉꯥꯏ ꯑꯣꯏꯔꯕ ꯃꯇꯝꯁꯤꯗꯩꯗ ꯀꯝꯄ꯭ꯌꯨꯇꯔ ꯇꯝꯅꯤꯡꯕ ꯁꯥꯇ꯭ꯔꯁꯤꯡꯒꯤꯗꯃꯛ ꯋꯥꯡꯖꯤꯡ SK ꯂꯩꯀꯥꯏ ꯅꯥꯔꯤꯡꯕꯝ ꯂꯩꯔꯛꯇ ꯂꯩꯕ CSC computer ꯁꯦꯟꯇꯔꯅ DTP ꯑꯃꯗꯤ ꯑꯇꯩ ꯃꯈꯜ ꯃꯊꯦꯜ ꯀꯣꯔꯁꯦꯁ ꯀꯌꯥ ꯑꯃ ꯍꯧꯖꯒꯗꯧꯔꯤ꯫ ꯀꯣꯔꯁ ꯐꯤ ꯁꯨꯞꯅꯩ ꯂꯨꯄꯥ 3,500 ꯈꯛꯇꯅꯤ꯫ ꯑꯀꯛꯅꯕ ꯁꯤꯠꯅꯤ꯫ ꯉꯁꯤꯃꯛ ꯀꯟꯇꯦꯛ ꯇꯧꯕꯤꯔꯛꯎ, 9856310604꯫ Elevate your computer skills now.